ꯃꯥꯅ ꯂꯥꯛꯑꯀꯥꯟꯗ ꯃꯅꯤꯄꯨꯔꯗ ꯇꯪꯗꯨ ꯂꯩꯇꯥꯗꯕ, ꯑꯩꯈꯣꯏ ꯂꯩꯇꯥꯕ ꯐꯤꯕꯝ ꯑꯃ ꯂꯥꯛꯀꯅꯤ ꯍꯥꯏꯁꯦ ꯑꯩꯈꯣꯏꯒꯤ ꯊꯃꯣꯏꯗ ꯐꯥꯎꯏ꯫ ꯀꯔꯤꯒꯤꯅꯣ ꯍꯥꯏꯇꯥꯔꯒꯗꯤ, ꯃꯥꯅ ꯃꯥꯒꯤ ꯑꯇꯣꯡꯕꯗ ꯂꯦꯞꯄꯒ ꯂꯥꯛꯇꯣꯏꯅꯤ ꯀꯣ, ꯑꯃꯥꯡꯕꯗ ꯂꯦꯞꯄꯒ ꯂꯥꯛꯑꯣꯏꯗꯕꯅꯤꯅ, ꯃꯥ ꯂꯥꯛꯀꯅꯤ ꯍꯥꯏꯇꯥꯔꯒꯗꯤ ꯃꯅꯤꯄꯨꯔꯗ ꯏꯪ ꯇꯞꯄ ꯐꯤꯕꯝ ꯑꯃ ꯄꯨꯔꯛꯑꯅꯤ, ꯁꯤꯃ ꯃꯌꯥꯝ ꯈꯪꯕꯤꯒꯗꯕꯅꯤꯀꯣ꯫ ꯑꯗꯨꯗꯤ ꯃꯌꯥꯝ ꯅꯣꯡꯃꯩ ꯀꯥꯞꯅꯔꯒ, ꯍꯥꯠꯅꯔꯒ, ꯐꯨꯅꯔꯒ, ꯃꯉꯛ ꯀꯛꯅ ꯂꯩꯔꯀꯥꯟꯗ ꯄ꯭ꯔꯥꯏꯝ ꯃꯤꯅꯤꯁꯇꯔ ꯂꯥꯛꯑꯒ ꯂꯦꯞꯄ ꯌꯥꯄꯣꯟꯇꯦꯕ꯫ ꯑꯗꯨꯅ ꯃꯥꯒꯤ ꯉꯁꯥꯏꯒꯤ ꯏꯪ ꯇꯞꯄꯒꯤ ꯐꯤꯕꯝ ꯑꯃ ꯄꯨꯔꯛꯄ ꯌꯥꯔꯦ, ꯄꯨꯔꯛꯑꯦ ꯍꯥꯏ ꯀꯥꯟꯗꯨꯗ ꯃꯥ ꯂꯥꯛꯇꯣꯏꯅꯦꯕ꯫ ꯑꯗꯨꯗꯤ ꯃꯥ ꯂꯥꯛꯄꯗ ꯑꯗꯨꯝ ꯑꯩꯈꯣꯏꯅ ꯌꯥꯔꯦ ꯍꯥꯏꯁꯦ ꯑꯗꯨꯝ ꯌꯥꯏꯑꯕꯀꯣ꯫ ꯃꯅꯤꯄꯨꯔꯁꯤ ꯌꯥꯔꯅꯤ, ꯑꯣꯏꯔꯅꯤ ꯁꯤ ꯈꯪꯉꯅꯦꯕꯀꯣ꯫ ꯏꯪ ꯇꯞꯄꯒꯤ ꯐꯤꯕꯝ ꯑꯃ ꯄꯨꯔꯛꯑꯅꯤ ꯁꯤ ꯈꯪꯉꯅꯦꯕ꯫ ꯅꯠꯇ꯭ꯔꯒ ꯃꯥ ꯂꯥꯛꯑꯒ ꯍꯦꯛ ꯍꯜꯂꯛꯄ ꯆꯠꯈ꯭ꯔꯒ ꯅꯣꯡꯃꯩ ꯀꯥꯞꯅꯔꯒꯗꯤ ꯃꯥ ꯂꯥꯛꯄꯩ ꯀꯩ ꯀꯥꯟꯅꯔꯤꯒꯦ? ꯅꯠꯇ꯭ꯔꯣ? ꯑꯗꯨꯒꯤ ꯄꯣꯠꯇꯨ ꯂꯩꯔꯔꯣꯏ ꯍꯥꯏꯕꯅꯦꯕꯀꯣ꯫ ꯑꯗꯨ ꯂꯩꯇ꯭ꯔꯀꯥꯟꯗꯨꯗꯅꯦꯕ ꯃꯥ ꯂꯥꯛꯇꯣꯏꯁꯦ꯫ ꯑꯗꯨꯅ ꯃꯥ ꯂꯥꯛꯄꯒꯤ ꯃꯇꯝ ꯑꯃ ꯃꯥꯅ ꯂꯦꯞꯄꯛꯄꯁꯦ ꯁꯤ ꯑꯣꯏꯇꯥꯔꯒꯗꯤ ꯆꯞ ꯆꯥꯅ ꯂꯦꯞꯄꯤꯌꯨ ꯍꯥꯏꯔꯤꯅꯦ ꯑꯩꯈꯣꯏꯗꯤ ꯀꯣ꯫ ꯖꯨꯂꯥꯏꯒꯤ ꯇꯥꯡ ꯀꯌꯥꯗ ꯂꯥꯛꯀꯦꯒꯦ? ꯑꯗꯨ ꯑꯣꯏꯇꯥꯔꯒꯗꯤ ꯑꯩꯈꯣꯏ ꯃꯌꯥꯝꯁꯦ ꯏꯪ ꯇꯞꯄ ꯐꯤꯕꯝ ꯑꯃ ꯍꯟꯖꯤꯟꯕꯒꯤ ꯂꯝꯕꯤ ꯑꯃꯗꯤ ꯂꯩꯔꯦ ꯍꯥꯏꯁꯤꯃꯗꯤ ꯑꯩꯈꯣꯏꯅ ꯌꯥꯃꯤꯟꯅꯕ ꯑꯃ ꯆꯪꯉꯦꯕꯀꯣ꯫ ꯌꯥꯝ ꯂꯥꯏꯈ꯭ꯔꯕ ꯃꯅꯤꯄꯨꯔꯒꯤ ꯀꯩꯅꯣꯅꯤ, ꯍꯧꯖꯤꯛ ꯄꯣꯂꯤꯁꯤꯁꯦꯀꯣ꯫ ꯑꯗꯩ ꯉꯁꯥꯏꯒꯤꯗ ꯑꯩꯈꯣꯏꯒꯤ ꯑꯣꯖꯥ ꯖꯂꯥꯟꯅ ꯍꯥꯏꯕ ꯑꯃꯒ ꯑꯩꯒ ꯈꯤꯇꯪ ꯆꯥꯟꯅꯕ ꯈꯤꯇꯪ ꯋꯥꯐꯝ ꯂꯩꯌꯦ꯫ ꯑꯩꯒꯤ ꯃꯣꯠꯅꯤ ꯃꯁꯤꯒꯤꯁꯦ, ꯑꯣꯖꯥꯒꯤꯁꯨ ꯑꯣꯖꯥꯅ ꯑꯄꯥꯝꯕ ꯃꯥ ꯂꯩꯖꯔꯝꯒꯅꯤꯀꯣ꯫ ꯑꯩꯈꯣꯏꯒꯤ ꯃꯅꯤꯄꯨꯔꯗ ꯑꯩꯈꯣꯏꯒꯤ ꯀꯩꯅꯣꯅ, ꯄ꯭ꯔꯥꯏꯝ ꯃꯤꯅꯤꯁꯇꯔꯅ ꯃꯅꯤꯄꯨꯔ ꯃꯇꯥꯡꯁꯤꯗ ꯃꯥ ꯌꯥꯝ ꯁꯥꯊꯤꯅ ꯃꯥ ꯁꯣꯏꯀꯣ, ꯂꯥꯜꯂꯤ, ꯃꯥꯅ ꯔꯦꯁꯄꯣꯟꯁꯤꯕꯤꯂꯤꯇꯤ ꯄꯨꯒꯗꯕꯅꯤ ꯍꯥꯏꯁꯦ꯫ ꯑꯗꯨꯒꯤ ꯃꯇꯥꯡꯁꯨ ꯑꯩ ꯑꯗꯨꯝ ꯍꯥꯏꯖꯒꯦꯀꯣ, ꯂꯩ, ꯃꯥꯒꯤꯁꯨ ꯄꯨꯅꯤꯡꯉꯥꯏ ꯃꯆꯥꯛ ꯂꯩꯌꯦꯕꯀꯣ꯫ ꯑꯗꯨꯒ ꯇꯁꯦꯡꯕꯗꯤ ꯃꯁꯤꯒꯤ ꯇꯦꯛꯆꯥꯛ ꯄꯨꯝꯅꯃꯛꯁꯤꯡꯁꯦ ꯄꯥꯜꯂꯤꯕ ꯒꯚꯔꯟꯃꯦꯟꯠꯇꯨꯅ ꯄꯨꯒꯗꯕꯅꯦ꯫ ꯁꯤꯅꯤꯀꯣ ꯑꯩꯈꯣꯏ ꯍꯥꯏꯗꯣꯏꯁꯦ꯫ ꯃꯔꯝꯗꯤ ꯁ꯭ꯇꯦꯠꯀꯤ ꯂꯣ ꯑꯦꯟ ꯑꯣꯔꯗꯔ ꯉꯥꯛꯄꯒꯤ ꯊꯧꯗꯥꯡ ꯍꯥꯏꯁꯦ ꯀꯅꯥꯅꯣ ꯍꯥꯏꯔꯒꯗꯤ ꯁ꯭ꯇꯦꯠ ꯒꯚꯔꯟꯃꯦꯟꯠꯇꯨꯅꯦ꯫ ꯁꯦꯟꯇ꯭ꯔꯦꯜ ꯒꯚꯔꯟꯃꯦꯟꯠꯅ ꯄꯥꯏꯗꯦ꯫ ꯁ꯭ꯇꯦꯠꯀꯤ ꯂꯣ ꯑꯦꯟ ꯑꯣꯔꯗꯔꯁꯤꯗꯤ ꯂꯣꯏꯅꯃꯛ ꯁ꯭ꯇꯦꯠꯇ ꯂꯩꯖꯕ ꯄꯣꯠ ꯑꯃꯅꯦꯕꯀꯣ꯫ ꯃꯗꯨ ꯉꯥꯛꯄ ꯉꯝꯈꯤꯗꯕꯗꯣ, ꯃꯗꯨ ꯀꯅꯥꯅꯣ? ꯑꯗꯨ ꯇꯦꯛꯆꯥꯛꯇꯨ ꯀꯅꯥꯅ ꯄꯨꯅꯤ? ꯃꯃꯥꯡ ꯒꯚꯔꯟꯃꯦꯟꯠꯇꯨꯅ ꯄꯨꯒꯗꯕꯅꯦꯕ꯫ ꯁꯤ ꯅꯤꯌꯣꯝꯅꯤꯀꯣꯁꯦ ꯑꯩ ꯍꯥꯏꯖꯩꯁꯦ꯫ ꯃꯁꯤ ꯂꯣꯒꯤ ꯂꯥꯏꯔꯤꯛ ꯃꯌꯥꯝ ꯑꯃ ꯐꯥꯛꯑꯁꯨ ꯑꯗꯨꯝ ꯌꯥꯎꯔꯗꯕꯅꯤꯀꯣ꯫ ꯑꯗꯨꯒ ꯄ꯭ꯔꯥꯏꯝ ꯃꯤꯅꯤꯁꯇꯔꯅ ꯀꯥꯏꯗ ꯂꯥꯜꯂꯤ? ꯑꯣꯖꯥ ꯖꯂꯥꯟꯒꯤ ꯃꯤꯆꯪꯅꯤꯀꯣ ꯑꯩ ꯂꯥꯛꯇꯣꯏꯁꯦ꯫ ꯄ꯭ꯔꯥꯏꯝ ꯃꯤꯅꯤꯁꯇꯔꯅ ꯀꯥꯏꯗ ꯂꯥꯜꯂꯤ? ꯑꯩꯈꯣꯏ ꯃꯌꯥꯝ ꯁꯥꯎꯔꯤꯁꯦ ꯀꯩꯅꯣ ꯍꯥꯏꯔꯒꯗꯤ, ꯉꯁꯥꯏꯒꯤ ꯃꯅꯤꯄꯨꯔꯗ ꯀꯟꯁꯇꯤꯇ꯭ꯌꯨꯁꯟ ꯀ꯭ꯔꯥꯏꯁꯤꯁ ꯑꯃ ꯂꯩꯈ꯭ꯔꯦ ꯀꯣ꯫ ꯅꯣꯡꯃꯩ ꯄꯥꯏꯕ ꯃꯌꯥꯝ ꯑꯃ ꯐꯣꯡꯅ ꯑꯗꯨꯝ ꯆꯠꯄ ꯎꯏꯀꯣ꯫ ꯁ꯭ꯋꯥꯏꯗ ꯑꯗꯨꯝ ꯎꯔꯝꯃꯤ꯫ ꯍꯧꯖꯤꯛꯇ ꯊꯣꯛꯈꯤꯕ ꯋꯥꯅꯤꯀꯣ꯫ ꯑꯩꯈꯣꯏ ꯎꯔꯝꯃꯤ, ꯍꯧꯖꯤꯛꯇꯤ ꯂꯩꯈꯤꯗ꯭ꯔꯦꯗꯅ꯫ ꯌꯨꯅꯤꯐꯣꯔꯝ ꯁꯦꯠꯂꯒ ꯏꯝꯐꯥꯜꯒꯤ ꯂꯝꯕꯤ ꯃꯌꯥꯝ ꯑꯃꯗ ꯆꯠꯂꯤ, ꯅꯠꯇ꯭ꯔꯥ? ꯀꯪꯂꯥꯗ ꯆꯠꯂꯤ, ꯅꯠꯇ꯭ꯔꯣ? ꯑꯗꯒꯤ ꯆꯤꯡꯒꯤꯁꯨ ꯆꯞ ꯃꯥꯟꯅꯩ꯫ ꯀꯨꯀꯤꯁꯤꯡꯅ ꯆꯠꯄ ꯌꯥꯗꯕ ꯃꯐꯝ ꯂꯩꯇꯦ꯫ DC office ꯃꯃꯥꯡꯗ ꯑꯗꯨꯝ ꯐꯝꯃꯒ ꯂꯩ, ꯅꯣꯡꯃꯩ ꯄꯥꯏꯔꯒ ꯑꯗꯨꯝ ꯂꯣꯏ ꯂꯩ, ꯅꯠꯇ꯭ꯔꯥ? ꯑꯥꯔꯃꯤꯒꯤ ꯀꯦꯝ ꯃꯅꯥꯛꯇ ꯂꯩ, ꯀꯔꯤꯝ ꯍꯥꯏꯗꯦ ꯅꯠꯇ꯭ꯔꯣ? Then ꯑꯗꯒꯤꯗꯤ ꯀꯃꯥꯏꯅ ꯇꯧꯔꯦ? ꯉꯁꯥꯏꯒꯤ ꯃꯣꯔꯦꯗ ꯅꯠꯇ꯭ꯔꯣ ꯑꯥꯔꯃꯤꯒꯤ ꯀꯩꯅꯣꯒꯤ ꯑꯁꯥꯝ ꯔꯥꯏꯐꯜꯒꯤ ꯀꯦꯁꯄꯣꯜ ꯃꯃꯥꯡꯗ ꯅꯣꯡꯃꯩ ꯀꯥꯞꯁꯤꯟꯗꯒꯤ ꯇꯧꯕ, ꯕꯣꯝ ꯊꯝꯖꯤꯟꯕꯗꯣ ꯑꯩꯈꯣꯏ ꯎꯔꯤ ꯅꯠꯇ꯭ꯔꯣ ꯂꯣꯏꯅꯃꯛ ꯑꯗꯨꯝ? ꯅꯠꯇ꯭ꯔꯣ? ꯃꯇꯝꯗꯨꯗ ꯃꯥꯅ ꯄ꯭ꯔꯁꯤꯗꯦꯟ ꯔꯨꯜ ꯀꯔꯤꯒꯤ ꯊꯝꯗꯕꯅꯣ ꯁꯤꯅꯤꯀꯣ꯫ ꯊꯝꯗ꯭ꯔꯤꯗꯨꯅ ꯇꯥꯛꯏꯗꯤ ꯀꯩꯅꯣ? ꯑꯩꯈꯣꯏ ꯃꯅꯤꯄꯨꯔꯁꯦ ꯃꯥꯅ ꯃꯤꯠꯌꯦꯡ ꯆꯪꯗꯦ ꯍꯥꯏꯕ ꯅꯠꯇ꯭ꯔꯣ? ꯃꯥꯒꯤ ꯑꯁꯣꯏꯕ ꯅꯠꯇ꯭ꯔꯣ ꯑꯗꯨꯗꯤ? ꯑꯗꯨꯗꯅꯤ ꯑꯩꯈꯣꯏꯅ ꯇꯦꯛꯆꯥꯛꯇꯤ ꯃꯥꯅ ꯄꯨꯒꯗꯧꯔꯤ ꯀꯥꯏꯗꯅꯣ ꯍꯥꯏꯔꯒꯗꯤ, ꯃꯇꯝ ꯆꯥꯅ ꯃꯅꯤꯄꯨꯔꯒꯤ ꯏꯔꯥꯡꯁꯦ ꯃꯥꯅ ꯂꯥꯛꯁꯟꯅꯕ ꯍꯣꯠꯅꯈꯤꯗꯦ ꯍꯥꯏꯕꯁꯦ, ꯊꯥꯗꯣꯛꯑꯒ ꯊꯝꯈꯤ ꯍꯥꯏꯕꯁꯦ, ꯃꯁꯤ ꯃꯥꯒꯤ ꯃꯔꯥꯜꯅꯦꯕ꯫ ꯑꯗꯨꯅ ꯃꯥꯅ ꯀꯔꯤꯒꯨꯝꯕ ꯃꯅꯤꯄꯨꯔꯗ ꯂꯥꯛꯇꯥꯔꯒꯗꯤ, ꯖꯁ ꯑꯩ ꯁꯤꯝꯄꯜ ꯋꯥꯔꯗ ꯑꯃꯈꯛꯇꯪ ꯍꯥꯏꯖꯒꯦꯕꯀꯣ꯫ ꯀꯩꯅꯣ, ꯑꯩꯈꯣꯏꯒꯤ ꯃꯤꯔꯥꯖ ꯀꯣ, ꯑꯩꯅ ꯍꯥꯏꯖꯅꯤꯡꯉꯤꯁꯦ, ꯃꯥꯅ ꯄꯕ꯭ꯂꯤꯛꯇ ꯃꯥ ꯂꯥꯜꯂꯦꯅ ꯃꯥꯅ ꯑꯦꯄꯣꯂꯣꯖꯤ ꯇꯧꯒꯗꯕꯅꯤ꯫ ꯃꯔꯝꯗꯤ ꯀꯩꯅꯣ? ꯃꯇꯝ ꯆꯥꯅ ꯃꯥꯅ ꯏꯔꯥꯡ ꯂꯥꯛꯁꯟꯈꯤꯗꯦ, ꯃꯇꯝ ꯆꯥꯅ ꯃꯅꯤꯄꯨꯔꯒꯤ ꯀꯩꯅꯣꯁꯦ ꯀꯟꯇ꯭ꯔꯣꯜ ꯇꯧꯈꯤꯗꯦ꯫ ꯀꯟꯇ꯭ꯔꯣꯜ ꯇꯧꯒꯦ ꯍꯥꯏꯇꯥꯔꯒꯗꯤ, ꯉꯁꯤꯒꯤ ꯁꯨꯃꯥꯏꯅ ꯏꯪꯅ ꯇꯞꯅ ꯆꯤꯛꯅ ꯄꯨꯔꯛꯀꯦ ꯍꯥꯏꯇꯥꯔꯒꯗꯤ, ꯃꯇꯝꯗꯨꯗ ꯄ꯭ꯔꯁꯤꯗꯦꯟ ꯔꯨꯜꯁꯦ ꯊꯣꯛ ꯊꯝꯖꯤꯜꯂꯝꯃꯒ ꯁꯨꯃꯥꯏꯅ ꯇꯧꯔꯝ ꯇꯥꯔꯒꯗꯤ, ꯑꯩꯈꯣꯏ ꯀꯌꯥꯝ ꯊꯨꯅ ꯏꯔꯥꯡꯁꯤ ꯅꯦꯝꯃꯝꯒꯅꯤ, ꯅꯠꯇ꯭ꯔꯥ? ꯀꯔꯤꯝ ꯇꯧꯈꯤꯗꯕ ꯅꯠꯇ꯭ꯔꯣ? ꯑꯗꯨꯅ ꯃꯥꯅ ꯃꯗꯨꯒꯤ ꯑꯁꯣꯏꯕꯗꯣ, ꯑꯗꯨꯒ then BJP ꯁꯦ ꯃꯌꯥꯝ ꯈꯪꯕꯤꯔꯣꯀꯣ, ꯁ꯭ꯇꯦꯠꯇ ꯄꯥꯏꯕꯁꯨ BJP, ꯁꯦꯟꯇꯔꯗ ꯄꯥꯏꯕꯁꯨ BJP, double engine ꯅꯠꯇ꯭ꯔꯣ? ꯗꯕꯜ ꯏꯟꯖꯤꯟ ꯑꯅꯤꯗꯨ ꯀꯣꯂꯥꯞꯁ ꯍꯥꯏꯗꯨ ꯃꯅꯤꯄꯨꯔꯗ ꯑꯣꯏ, ꯑꯗꯨ ꯁꯤ ꯇꯥꯏ ꯅꯠꯇ꯭ꯔꯣ? ꯑꯗꯨꯅ ꯃꯥꯅ ꯄꯕ꯭ꯂꯤꯛ ꯑꯦꯄꯣꯂꯣꯖꯤ ꯑꯃꯈꯛꯁꯦ ꯃꯊꯧ ꯇꯥꯏ꯫ ꯀꯗꯥꯏꯗꯅꯣ ꯃꯥꯕꯨ ꯑꯣꯛꯇꯣꯏꯁꯦ? ꯀꯥꯡꯖꯩꯕꯨꯡꯗ ꯑꯣꯛꯇꯣꯏꯔꯥ? ꯀꯣꯅꯨꯡ ꯃꯃꯥꯡꯗ ꯑꯣꯛꯇꯣꯏꯔꯥ? ꯀꯗꯥꯏꯗ ꯑꯣꯛꯈꯤꯒꯦ? ꯃꯗꯨꯗ ꯃꯥꯅ "ꯁꯣꯔꯤ, ꯑꯩ ꯂꯥꯟꯈ꯭ꯔꯦ" ꯍꯥꯏꯕꯁꯦ ꯑꯩ ꯍꯥꯏꯐꯝ ꯊꯣꯛꯄ꯭ꯔꯥ ꯍꯥꯏꯅ ꯈꯜꯂꯤ꯫ ꯃꯔꯝꯗꯤ ꯃꯥꯅ ꯃꯇꯝ ꯆꯥꯅ ꯃꯤꯠꯌꯦꯡ ꯆꯪꯈꯤꯗꯕꯒꯤ ꯑꯗꯨꯝ ꯑꯩ ꯍꯥꯏꯁꯦꯀꯣ꯫ ꯑꯗꯨꯒ ꯇꯁꯦꯡꯕꯗꯤ ꯁ꯭ꯇꯦꯠꯀꯤ ꯃꯥꯒꯤ ꯃꯔꯥꯜꯅꯤ꯫ ꯑꯗꯨꯒ ꯑꯩꯈꯣꯏꯅ ꯍꯥꯏꯔꯤꯅ ꯃꯇꯝ ꯆꯥꯅ PR ꯊꯝꯃꯒ ꯏꯔꯥꯡ ꯂꯥꯛꯁꯟꯅꯕ ꯍꯣꯠꯅꯈꯤꯗꯕ, PRꯕꯨ ꯂꯥꯁ ꯑꯋꯥꯔꯗ ꯌꯦꯡꯕ ꯌꯦꯡꯍꯜꯂꯒ ꯊꯝꯒꯦ ꯇꯧꯔꯒ ꯃꯣꯏ ꯄꯥꯔꯇꯤ ꯃꯌꯥꯝꯗꯨꯅ ꯇꯧꯔꯀꯥꯟꯗ ꯉꯝꯃꯛꯇ꯭ꯔꯀꯥꯟꯗ ꯊꯝꯃꯒꯗꯨꯗꯤ ꯀꯩꯗꯧꯅꯔꯨꯅꯤ, ꯅꯠꯇ꯭ꯔꯥ? ꯑꯗꯨꯗꯤ ꯂꯥꯟ ꯂꯣꯏꯔꯀꯥꯟꯗ ꯂꯥꯛꯄ ꯄꯣꯠ ꯑꯃꯅꯦꯕꯀꯣ꯫ ꯁꯤꯅꯦꯕ ꯌꯥꯎꯁꯪ ꯂꯣꯏꯔ ꯑꯕꯦꯔ ꯊꯨꯡꯕ ꯊꯨꯡꯒꯨꯝꯖꯥꯠꯅꯤꯗ꯫ ꯍꯥꯠꯅꯕ ꯂꯣꯏꯔꯀꯥꯟꯗꯨꯗ, ꯇꯨꯝꯅꯕ ꯂꯣꯏꯔꯀꯥꯟꯗꯨꯗ, ꯃꯥꯒꯤ ꯕꯥꯎꯟꯗꯔꯤ ꯈꯥꯏꯗꯣꯛꯈ꯭ꯔꯀꯥꯟꯗ ꯂꯣꯏꯔꯀꯥꯟꯗꯨꯗ, ꯑꯗꯨꯒꯤ ꯀꯩꯅꯣꯒꯤ PR ꯊꯝꯃ ꯀꯩꯗꯧꯗꯣꯏꯅꯣ ꯁꯤꯅꯤꯗ꯫ ꯑꯗꯨ ꯈꯤꯇꯪ ꯉꯟꯅ ꯊꯝꯒꯗꯕ ꯄꯣꯠ ꯑꯃꯅꯦꯕꯀꯣ꯫ ꯃꯁꯤ ꯑꯩꯅ ꯍꯥꯏꯕꯁꯨ ꯅꯠꯇꯦ꯫ ꯃꯁꯤ ꯁꯨꯄ꯭ꯔꯤꯝ ꯀꯣꯔꯠꯅꯁꯨ ꯑꯗꯨꯝ ꯍꯥꯏꯔꯤꯅꯤꯀꯣ, ꯃꯅꯤꯄꯨꯔꯒꯤ ꯂꯣ ꯑꯦꯟ ꯑꯣꯔꯗꯔꯁꯤ ꯂꯣꯏꯔꯦ, ꯆꯔꯥꯛ ꯆꯥꯔꯦ ꯍꯥꯏ ꯅꯠꯇ꯭ꯔꯣ? Law and order fail ꯑꯣꯏꯔꯦ ꯍꯥꯏ꯫ ꯂꯣꯏ ꯐꯦꯜ ꯑꯣꯏꯔꯦ ꯍꯥꯏ ꯅꯠꯇ꯭ꯔꯣꯕ? Yes, yes. ꯑꯗꯨꯗ ꯑꯗꯨꯝ ꯏꯀꯥꯏꯕ ꯌꯥꯔꯕ ꯄꯣꯠ ꯑꯃꯅꯦꯕꯀꯣ꯫ ꯃꯗꯨꯗ ꯀꯣꯡꯒ꯭ꯔꯦꯁ ꯒꯚꯔꯟꯃꯦꯟ ꯑꯣꯏꯔꯝꯃꯨꯅꯦ, ꯅꯠꯇ꯭ꯔꯥ? ꯑꯝꯇ ꯃꯣꯏ ꯀꯃꯥꯏꯅ ꯇꯧꯒꯗꯒꯦ ꯑꯝꯇ ꯌꯦꯡꯕꯤꯌꯣꯕ꯫ ꯀꯣꯡꯒ꯭ꯔꯦꯁ ꯒꯚꯔꯟꯃꯦꯟ ꯑꯣꯏꯔꯝꯃꯣ, ꯍꯧꯖꯤꯛꯀꯤꯁꯤꯗ ꯀꯩꯅꯣꯗ ꯄꯥꯏꯔꯤꯕ ꯒꯚꯔꯟꯃꯦꯟ ꯃꯌꯥꯝꯁꯤ ꯑꯣꯏꯔꯝꯃꯣꯕꯀꯣ꯫ ꯑꯩꯈꯣꯏꯒꯤ ꯑꯟꯙ꯭ꯔ ꯄ꯭ꯔꯗꯦꯁꯇꯒ ꯇꯧꯔꯤꯕ ꯃꯌꯥꯝꯁꯤ ꯑꯁꯨꯛ ꯑꯣꯏꯔꯝꯃꯣꯕꯀꯣ꯫ ꯑꯗꯨꯝ ꯊꯨꯒꯥꯏꯈꯤꯅꯦꯕ, ꯅꯝ ꯊꯨꯒꯥꯏꯅꯦꯕꯀꯣ꯫ ꯅꯠꯇ꯭ꯔꯥ? ꯀꯣꯜꯀꯇꯥꯒꯤ ꯔꯦꯞ ꯏꯁꯨꯗꯨ ꯑꯗꯨꯐꯥꯎꯗ ꯊꯨꯒꯥꯏꯅ ꯇꯧꯔꯤꯗ꯭ꯔꯣ? ꯂꯥꯛꯄ ꯌꯥꯕꯒꯤ ꯐꯤꯕꯝꯗ ꯂꯩꯔꯝꯃꯤ꯫ ꯅꯠꯇꯦ, ꯁꯤ ꯅꯠꯇ꯭ꯔꯕ ꯇꯧꯔꯤꯁꯦ? ꯑꯗꯨꯅ ꯁꯤꯒꯨꯝꯕ ꯃꯇꯝꯗ ꯃꯥꯅ ꯁꯣꯏꯈꯤꯕ, ꯃꯥꯒꯤ ꯃꯤ ꯀꯟꯅꯕ ꯍꯣꯠꯅꯕꯗ ꯁꯣꯏꯈꯤꯕ ꯃꯌꯥꯝꯗꯣ ꯑꯩꯈꯣꯏꯅ ꯌꯦꯡꯒꯗꯕꯅꯦꯕ꯫ ꯍꯧꯖꯤꯛꯁꯨ ꯃꯅꯤꯄꯨꯔꯒꯤ ꯏꯁꯨꯁꯦ ꯀꯃꯥꯏꯅ ꯇꯧꯕꯅꯣ ꯌꯦꯡꯁꯦꯕꯀꯣ꯫ ꯌꯥꯝ ꯐꯖꯅ ꯏꯪꯅ ꯌꯦꯡꯃꯤꯟꯅꯁꯦ, ꯈꯟꯃꯤꯟꯅꯁꯦꯕꯀꯣ꯫ ꯀꯨꯀꯤꯁꯤꯡꯅ ꯀꯔꯤ ꯄꯥꯝꯃꯤ? ꯃꯩꯇꯩꯅ ꯀꯔꯤ ꯄꯥꯝꯃꯤ? ꯑꯅꯤꯈꯛꯇꯪ ꯊꯥꯡꯗꯣꯛ ꯌꯦꯡꯅꯁꯦꯕꯀꯣ꯫ ꯀꯨꯀꯤꯁꯤꯡꯅ ꯄꯥꯝꯃꯤ ꯁꯦꯄꯔꯦꯠ ꯑꯦꯗꯃꯤꯅꯤꯁꯇ꯭ꯔꯦꯁꯟ, ꯅꯠꯇ꯭ꯔꯥ? ꯅꯠꯇ꯭ꯔꯒꯅ ꯌꯨꯅꯤꯌꯟ ꯇꯦꯔꯤꯇꯣꯔꯤ ꯑꯃ꯫ ꯃꯁꯤ ꯍꯦꯛ ꯅꯠꯇ꯭ꯔꯤꯉꯩꯗꯤ ꯑꯩꯈꯣꯏ ꯋꯥꯔꯤ ꯁꯥꯔꯣꯏ, ꯅꯠꯇ꯭ꯔꯥ? ꯃꯥꯅꯤ꯫ ꯋꯥꯔꯤ ꯑꯗꯨꯝ ꯁꯥꯏ꯫ ꯁꯥꯏꯀꯣ? ꯁꯥꯏ꯫ ꯑꯗꯨꯝ ꯁꯥꯏ꯫ ꯑꯣꯏꯗꯕ ꯉꯥꯡꯕ ꯉꯥꯛꯇꯅꯦꯕ ꯃꯣꯏꯁꯦꯀꯣ꯫ ꯑꯣꯏꯗꯕ ꯃꯣꯏꯁꯦ, ꯃꯣꯏꯃꯨꯛ ꯑꯩꯈꯣꯏꯅ ꯃꯆꯤꯟꯗ ꯑꯣꯏꯗꯕ ꯉꯥꯡꯕ ꯉꯝꯕ, ꯑꯩꯈꯣꯏ ꯇꯧꯍꯩꯗꯕ ꯃꯌꯥꯝ ꯇꯧꯕ ꯉꯝꯕꯁꯦ ꯃꯣꯏꯁꯤ ꯑꯣꯏꯌꯦꯕꯀꯣ꯫ ꯑꯗꯣ ꯑꯩꯈꯣꯏ ꯍꯥꯏꯔꯒꯨꯝꯁꯤ꯫ ꯑꯗꯣ ꯃꯣꯏꯁꯦ ꯀꯅꯥꯅ ꯍꯥꯏꯕ? ꯁꯤ ꯀꯅꯥꯒꯤ ꯗꯤꯃꯥꯟꯅꯣ? ꯃꯤꯔꯥ, ꯁꯤ ꯀꯅꯥꯒꯤ ꯗꯤꯃꯥꯟꯅꯣ ꯍꯥꯏꯇꯥꯔꯒꯗꯤ, ꯗꯤꯃꯥꯟꯁꯦ ꯄꯤꯄꯜꯁꯀꯤ ꯗꯤꯃꯥꯟ ꯅꯠꯇꯦ ꯀꯣ꯫ ꯁꯁꯄꯦꯟꯁꯟ ꯑꯣꯐ ꯑꯣꯄꯔꯦꯁꯟꯗ ꯂꯩꯔꯤꯕ ꯀꯥꯡꯕꯨꯗꯣ ꯑꯗꯨꯒꯤ ꯗꯤꯃꯥꯟꯅꯦ꯫ ꯁꯤꯒꯤ ꯗꯤꯃꯥꯟꯁꯦ ꯑꯩꯈꯣꯏꯅ ꯈꯪꯃꯤꯟꯅꯒꯗꯕꯁꯦ, ꯗꯤꯃꯥꯟꯁꯦ ꯄꯤꯄꯜꯒꯤ ꯗꯤꯃꯥꯟ ꯅꯠꯇꯦ꯫ ꯁꯦꯄꯔꯦꯠ ꯇꯧꯕ, ꯃꯅꯤꯄꯨꯔꯗꯒꯤ ꯁꯦꯄꯔꯦꯠ ꯇꯧꯕ, ꯏꯝꯐꯥꯜꯗꯒꯤ ꯁꯦꯄꯔꯦꯠ ꯇꯧꯕ ꯗꯤꯃꯥꯟꯁꯦ ꯑꯇꯩꯒꯤ ꯗꯤꯃꯥꯟ ꯅꯠꯇꯦ, ꯁꯨꯒꯤ ꯀꯥꯗꯔꯁꯤꯡꯒꯤ ꯗꯤꯃꯥꯟꯅꯦ꯫ ꯍꯟꯗꯛꯀꯤ ꯂꯥꯟꯁꯤꯗ, ꯀ꯭ꯂꯥꯁꯁꯤꯗ ꯁꯨ ꯃꯌꯥꯝꯁꯦ ꯐꯖꯅ ꯏꯟꯚꯣꯜꯚ ꯇꯧꯋꯦ ꯍꯥꯏꯁꯦ ꯑꯩꯈꯣꯏ ꯂꯣꯏꯅ ꯈꯪꯉꯤ꯫ ꯏꯟꯗꯤꯌꯥ ꯒꯚꯔꯟꯃꯦꯟꯠꯁꯨ ꯈꯪꯒꯅꯤ, ꯃꯅꯤꯄꯨꯔ ꯒꯚꯔꯟꯃꯦꯟꯠ ꯍꯥꯟꯅꯁꯨ ꯍꯥꯏꯔꯝꯃꯕ ꯄꯣꯠ ꯑꯃꯅꯦꯕ꯫ ꯑꯗꯨ ꯅꯠꯇ꯭ꯔꯣ ꯁꯨ ꯁꯥꯗꯣꯛꯇ꯭ꯔꯤꯁꯦ? Yes. ꯅꯠꯇ꯭ꯔꯣ? Yes. ꯑꯗꯨ ꯑꯣꯏꯔꯒꯗꯤ ꯃꯣꯏꯅ ꯄꯥꯝꯃꯤ, ꯀꯔꯤ ꯄꯥꯝꯃꯤ? ꯃꯅꯤꯄꯨꯔꯗꯒꯤ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯐꯪꯕ, then union territory ꯁꯦꯝꯕ, then ꯑꯗꯩꯗꯤ ꯑꯀꯣꯟꯕꯗꯗꯤ ꯀꯩꯗꯧꯔꯦ? ꯑꯩꯈꯣꯏꯒꯤ ꯅꯦꯁꯟ ꯑꯃ ꯁꯦꯝꯕ, ꯀꯨꯀꯤꯒꯤ ꯅꯦꯁꯟ ꯑꯃ ꯁꯦꯝꯕ꯫ ꯁꯤ ꯄꯣꯠ ꯑꯃ, ꯃꯪꯂꯥꯟ ꯑꯃ ꯂꯩꯌꯦꯕꯀꯣ꯫ ꯁꯤ ꯀꯅꯥꯒꯤ ꯃꯪꯂꯥꯟꯅꯣ ꯍꯥꯏꯔꯒꯗꯤ, ꯂꯥꯜꯍꯧꯕꯅꯤ ꯍꯥꯏ, ꯈꯨꯠꯂꯥꯏ ꯄꯥꯏꯕꯅꯤ ꯍꯥꯏꯕ꯭ꯔꯥ, ꯏꯟꯗꯤꯌꯥꯗꯗꯤ ꯅꯣꯡꯇ ꯅꯣꯡꯃꯩ ꯀꯥꯞꯈꯤꯗꯕ, ꯅꯠꯇ꯭ꯔꯥ? ꯑꯗꯣ ꯃꯤꯆꯝ ꯃꯤꯌꯥꯝ ꯍꯥꯠꯂꯒ ꯈꯨꯠꯂꯥꯏ ꯄꯥꯏꯕ, ꯑꯗꯨꯒ ꯃꯗꯨꯁꯨ ꯏꯟꯗꯤꯌꯥꯅ ꯂꯣꯏꯕ ꯀꯥꯡꯕꯨꯗꯣ, ꯃꯗꯨꯒꯤ ꯃꯪꯂꯥꯟꯅꯦꯕ ꯑꯩꯈꯣꯏꯅ ꯎꯗꯣꯏꯁꯦꯀꯣ꯫ ꯎꯗꯣꯏꯅꯤꯀꯣ꯫ ꯑꯗꯨꯒ ꯁꯣꯝꯒꯤ ꯃꯩꯇꯩꯁꯤꯡꯗꯤ, ꯑꯩꯅ ꯃꯩꯇꯩ ꯑꯣꯏꯕ ꯋꯥꯐꯝ ꯅꯠꯇꯦꯀꯣ, ꯃꯩꯇꯩꯗꯤ ꯉꯥꯏꯍꯥꯛ ꯁꯥꯎꯕꯒꯤ ꯄꯪꯇꯧ ꯇꯧꯅꯕ ꯋꯥꯅꯦꯕꯀꯣ꯫ ꯑꯗꯣ ꯃꯩꯇꯩꯒꯤꯗꯤ ꯀꯩꯅꯣ ꯍꯥꯏꯔꯀꯥꯟꯗ, ꯑꯩꯈꯣꯏ ꯄꯨꯟꯅ ꯑꯩꯈꯣꯏꯒꯤ ꯑꯥꯏꯗꯤꯌꯥ ꯑꯣꯐ ꯃꯅꯤꯄꯨꯔꯁꯦ ꯉꯥꯛꯑꯒ ꯂꯩꯃꯤꯟꯅꯕꯗꯨꯅꯦꯕꯀꯣ꯫ ꯃꯅꯤꯄꯨꯔ ꯍꯥꯏꯕ ꯋꯥꯍꯩꯁꯦ, ꯃꯅꯤꯄꯨꯔꯁꯦ ꯑꯗꯨꯝ ꯃꯅꯤꯄꯨꯔ ꯑꯣꯏꯅ ꯂꯩꯒꯗꯕꯅꯤ, ꯃꯅꯤꯄꯨꯔ ꯃꯨꯠꯄ ꯌꯥꯔꯣꯏ, ꯃꯅꯤꯄꯨꯔ ꯃꯥꯡꯍꯟꯕ ꯌꯥꯔꯣꯏ, ꯑꯗꯨꯒ ꯃꯅꯤꯄꯨꯔꯁꯦ ꯃꯆꯦꯠ ꯇꯥꯕ ꯌꯥꯔꯣꯏ ꯍꯥꯏꯕ ꯄꯣꯠꯁꯤꯅꯦꯕꯀꯣ꯫ ꯑꯅꯤꯁꯤ ꯌꯥꯝ ꯈꯦꯠꯅꯩꯀꯣ꯫ ꯑꯅꯤꯁꯤ ꯈꯦꯠꯅꯕꯅ ꯃꯔꯝ ꯑꯣꯏꯔꯀꯥꯟꯗ ꯀꯩꯗꯧꯔꯦ? ꯋꯥꯈꯜ ꯆꯥꯟꯅꯔꯛꯇꯦ꯫ ꯃꯁꯤꯗꯅꯦꯕ ꯏꯔꯥꯡ ꯂꯣꯏ ꯌꯥꯗ꯭ꯔꯤꯁꯦ꯫ ꯏꯔꯥꯡ ꯂꯣꯏꯕ ꯌꯥꯗꯕꯁꯤ ꯀꯩꯅꯣꯗ, ꯃꯅꯤꯄꯨꯔꯗ ꯃꯩꯇꯩꯒꯤꯗꯤ ꯀꯃꯥꯏꯅ ꯇꯧꯔꯦ? ꯁꯦ, ꯍꯥꯟꯅꯒꯤꯗꯨ ꯀꯥꯎꯊꯣꯛꯅꯔꯁꯤ꯫ ꯅꯣꯏꯒꯤꯅꯦ, ꯃꯅꯤꯄꯨꯔꯁꯦ ꯁꯨꯡꯊꯨ ꯍꯦꯛ ꯊꯨꯒꯥꯏꯔꯣ ꯀꯣ ꯍꯥꯏꯕꯁꯦ, ꯁꯦ, ꯊꯥꯖꯗ꯭ꯔꯒꯅꯦ, ꯑꯩꯅ ꯂꯥꯛꯑꯒ ꯅꯣꯏꯗ ꯍꯥꯏꯔꯤꯁꯤꯅꯤꯀꯣ꯫ ꯑꯩ ꯍꯥꯏꯔꯤꯁꯤꯅꯤ, ꯃꯅꯤꯄꯨꯔꯁꯦ ꯁꯨꯡꯊꯨ ꯊꯨꯒꯥꯏꯔꯣꯏꯅ ꯐꯣꯡꯅ ꯑꯝꯇ ꯃꯆꯤꯟꯁꯤꯅ ꯑꯝꯇ ꯍꯥꯏꯌꯨ꯫ ꯑꯩꯅ ꯍꯥꯏꯔꯤꯁꯤꯅꯤ, BJPꯅ ꯃꯅꯤꯄꯨꯔ ꯀꯩꯅꯣꯗ ꯏꯟꯗꯤꯌꯥ ꯒꯚꯔꯟꯃꯦꯟ ꯄꯥꯏꯔꯤꯉꯩ ꯃꯇꯝꯗ ꯅꯣꯏꯒꯤ ꯃꯅꯤꯄꯨꯔꯁꯦ ꯁꯨꯡꯊꯨ ꯍꯦꯛ ꯊꯨꯒꯥꯏꯔꯣꯏꯅ ꯃꯥꯅ ꯄ꯭ꯔꯣꯃꯤꯁ ꯑꯃꯇꯪ ꯇꯧꯕ ꯃꯇꯝꯗ ꯃꯩꯇꯩꯗꯤ ꯏꯪꯈꯤꯅꯦꯕ꯫ ꯅꯠꯇ꯭ꯔꯥ? ꯑꯗꯨꯒ then ꯀꯨꯀꯤꯁꯨ ꯎꯄꯥꯏ ꯂꯩꯇꯕꯅꯤ, ꯏꯪꯈꯤꯅꯦꯕ꯫ ꯀꯨꯀꯤꯁꯤ ꯃꯌꯥꯝ ꯈꯪꯕꯤꯌꯨꯀꯣ, ꯅꯣꯏ ꯈꯪꯅꯔꯤ ꯉꯥꯛꯇꯅꯤ꯫ ꯃꯣꯏꯗꯤ ꯃꯄꯨꯁꯤ ꯃꯣꯏꯅ ꯌꯦꯡꯉꯤ, ꯌꯦꯡꯉꯀꯥꯟꯗ ꯌꯥꯅꯕ ꯆꯠꯄ ꯀꯥꯡꯕꯨꯅꯦꯕ ꯃꯣꯏꯁꯦꯀꯣ꯫ ꯑꯗꯣ ꯃꯣꯏꯅ ꯌꯥꯅꯤ, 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 ꯌꯥꯅꯤꯅ ꯁꯨꯝ ꯏꯟꯁꯤꯜꯂꯤꯅꯦꯕꯀꯣ꯫ ꯑꯗꯣ ꯏꯟꯗꯤꯌꯥ ꯒꯚꯔꯟꯃꯦꯟꯠꯅ ꯇꯨꯃꯤꯟꯅ ꯂꯩꯕꯒꯤ ꯋꯥꯅꯦꯕꯀꯣ꯫ ꯇꯨꯃꯤꯟꯅ ꯂꯩꯗꯨ ꯀꯩꯒꯤꯅꯣ ꯍꯥꯏꯀꯥꯟꯗ ꯄꯔꯄꯁ ꯈꯔꯒꯤꯅꯤ꯫ ꯑꯗꯨ ꯄꯔꯄꯁꯇꯨ ꯄꯟꯅꯔꯒꯨꯝꯁꯦꯕ ꯍꯧꯖꯤꯛꯇꯤꯀꯣ꯫ ꯍꯧꯖꯤꯛꯇꯤ ꯏꯪ ꯇꯞꯄ ꯐꯤꯕꯝ ꯑꯃ ꯂꯥꯛꯅꯕ ꯍꯣꯠꯅꯔꯛꯄꯅꯤꯅ꯫ ꯑꯗꯨꯅ ꯀꯨꯀꯤꯕꯨ ꯂꯩꯊꯒꯦ ꯍꯥꯏꯇꯥꯔꯕ, ꯅꯠꯇ꯭ꯔꯥ? ꯁꯨꯗ ꯆꯥꯄꯤ ꯊꯥ ꯇꯥꯕ, ꯅꯠꯇ꯭ꯔꯥ? ꯂꯝꯕꯤ ꯊꯤꯡꯕ ꯍꯥꯏꯗꯅ, ꯂꯝꯕꯤ ꯊꯤꯡꯉꯤꯁꯦ ꯀꯅꯥꯅ ꯊꯤꯡꯉꯤꯅꯣ ꯑꯩꯈꯣꯏ ꯑꯗꯨꯝ ꯈꯪꯉꯤ, ꯅꯠꯇ꯭ꯔꯥ? ꯊꯤꯡꯉꯤꯗꯣ ꯁꯨꯗꯣ ꯂꯩꯈꯥꯏꯌꯨ ꯁꯤꯅꯤ ꯑꯩꯈꯣꯏ ꯍꯥꯏꯁꯦ꯫ ꯁꯨꯗ ꯂꯩꯈꯥꯏꯌꯨ ꯁꯤꯅꯤ꯫ ꯅꯣꯏꯅ ꯁꯦꯜ ꯄꯤꯔꯤ ꯅꯠꯇ꯭ꯔꯣ? ꯁꯦꯜ ꯄꯤꯔ ꯊꯥꯛꯏ ꯅꯠꯇ꯭ꯔꯣ? ꯊꯥꯛꯏꯕ ꯄꯩꯁꯥ ꯇꯧꯔ ꯊꯥꯛꯏꯕ ꯄꯣꯠꯇꯣ, ꯑꯗꯨꯒꯤꯗꯣ ꯂꯧꯊꯣꯛꯎ, ꯊꯥꯗꯠꯂꯨ꯫ ꯃꯇꯝ ꯈꯔ ꯊꯥꯗꯠꯂꯣꯕꯀꯣ꯫ ꯁꯨ ꯑꯦꯕ꯭ꯔꯣꯒꯦꯠ ꯇꯧ ꯍꯥꯏꯕꯅꯤ ꯑꯩꯈꯣꯏ ꯍꯥꯏꯁꯦꯀꯣ꯫ ꯇꯧ꯫ ꯑꯗꯨꯒ ꯆꯞ ꯆꯥꯕ ꯂꯣꯒꯤ ꯑꯣꯏꯕ ꯊꯕꯛꯁꯦ ꯂꯧꯈꯠꯀꯅꯦꯅ ꯂꯧꯈꯠꯂꯛꯑꯣꯕꯀꯣ꯫ ꯁꯨ ꯀꯃꯥꯏꯅ ꯇꯧꯒꯦ ꯑꯝꯇ ꯌꯦꯡꯉꯨ꯫ ꯑꯗꯨꯗꯤ ꯀꯨꯀꯤ ꯃꯔꯛꯇ ꯅꯥꯏꯇꯣꯝ ꯇꯥꯒꯦꯁꯨ ꯍꯥꯏꯔꯔꯣꯏ, ꯌꯨꯅꯤꯌꯟ ꯇꯦꯔꯤꯇꯣꯔꯤ ꯁꯦꯝꯒꯦꯁꯨ ꯍꯥꯏꯔꯔꯣꯏ꯫ ꯑꯗꯣ ꯃꯤꯆꯝ ꯃꯤꯌꯥꯝꯁꯦ ꯑꯗꯨꯝ ꯂꯣꯏꯅ ꯅꯨꯡꯁꯤꯅꯅ ꯑꯗꯨꯝ ꯂꯩꯃꯤꯟꯅꯕ ꯌꯥꯕ ꯉꯥꯛꯇꯅꯦꯕꯀꯣ꯫ ꯌꯥꯕ ꯉꯥꯛꯇꯅꯦꯕ꯫ ꯑꯗꯨꯅ ꯈ꯭ꯋꯥꯏꯗꯒꯤ ꯃꯔꯨꯗꯤ ꯀꯩꯅꯣ? ꯃꯣꯏ ꯂꯣꯏ ꯄꯥꯏꯕꯅꯤ꯫ ꯈꯨꯠꯂꯥꯏ ꯄꯥꯏꯕ ꯃꯣꯏꯅ ꯄꯥꯏꯈ꯭ꯔꯕ ꯅꯠꯇ꯭ꯔꯣ? MLA ꯃꯣꯏ ꯃꯈꯨꯠꯇ ꯂꯩ꯫ ꯅꯠꯇ꯭ꯔꯥ? ꯑꯗꯩ then ꯑꯗꯒꯤꯗꯤ ꯑꯗꯥꯏꯗ ꯂꯩꯕ ꯄꯨꯂꯤꯁ ꯃꯌꯥꯝꯁꯨ ꯂꯣꯏꯅꯃꯛꯁꯤꯡꯁꯦ ꯃꯣꯏꯒꯤ ꯃꯈꯨꯠꯇ ꯂꯩꯗꯧꯅ ꯇꯧꯈ꯭ꯔꯦꯕ ꯍꯧꯖꯤꯛꯇꯤ, ꯅꯠꯇ꯭ꯔꯥ? ꯃꯣꯏꯒꯤ ꯁꯦꯄꯔꯦꯠ ꯑꯣꯏꯕ ꯄꯣꯠ ꯑꯃꯗꯧꯅ ꯂꯩꯔꯦ, ꯒꯚꯔꯟꯃꯦꯟꯠ ꯂꯤꯡꯕꯒꯤ ꯃꯑꯣꯡꯗ ꯑꯗꯨꯝ ꯂꯩꯈ꯭ꯔꯦ, ꯅꯠꯇ꯭ꯔꯣ? ꯅꯠꯇ꯭ꯔꯣ? ꯃꯁꯤ ꯀꯅꯥꯅꯣ ꯍꯥꯏ ꯀꯥꯟꯗ ꯏꯟꯗꯤꯌꯥ ꯒꯚꯔꯟꯃꯦꯟꯠꯅ ꯁꯨꯝ ꯌꯦꯡ ꯂꯩꯕꯅꯅꯦꯕꯀꯣ꯫ ꯂꯩꯄꯥꯛꯀꯤ ꯂꯣꯕꯨ ꯁ꯭ꯋꯥꯏ ꯉꯥꯛꯄ꯭ꯔꯣ? ꯁ꯭ꯋꯥꯏ ꯊꯝꯕ꯭ꯔꯣ? ꯁꯤꯅꯦꯕꯀꯣ ꯑꯩꯈꯣꯏꯅ ꯍꯥꯏꯅ꯫ ꯑꯗꯨꯅꯦꯕꯀꯣ꯫ ꯑꯩꯈꯣꯏ ꯑꯥꯔꯃꯤ, ꯃꯄꯥꯡꯒꯜ ꯀꯟꯈ꯭ꯔꯕ ꯑꯥꯔꯃꯤ ꯀꯥꯏ ꯆꯠꯈ꯭ꯔꯒꯦ? ꯀ꯭ꯔꯦꯛ ꯗꯥꯎꯟ ꯇꯧꯋꯦ ꯅꯍꯥꯟꯋꯥꯏꯗꯤ ꯍꯥꯏ ꯅꯠꯇ꯭ꯔꯣ? ꯀꯔꯤꯒꯤ ꯇꯧꯗꯒꯦ ꯁꯤꯅꯤ꯫ ꯑꯗꯨ ꯇꯧꯔꯝꯃꯒꯗꯤ ꯅꯍꯥꯟ ꯅꯣꯡꯃꯩ ꯂꯧꯈꯠꯂꯛꯄ ꯂꯣꯏꯔꯝꯃꯒꯗꯤ ꯅꯍꯥꯟ ꯂꯣꯏꯔꯅꯤꯅ꯫ ꯂꯥꯟꯁꯤ ꯅꯍꯥꯟ ꯂꯣꯏꯔꯅꯤ꯫ ꯏꯪꯊꯅꯔꯤꯁꯤꯗꯤ꯫ ꯅꯣꯡꯃꯩ ꯂꯧꯈꯠꯂꯨ! ꯃꯤꯆꯝ ꯃꯤꯌꯥꯝꯗ ꯅꯣꯡꯃꯩ ꯊꯝꯕ ꯌꯥꯗꯦ꯫ ꯃꯤꯆꯝ ꯃꯤꯌꯥꯝꯗ ꯅꯣꯡꯃꯩꯕꯨ ꯂꯩꯔꯕ ꯀ꯭ꯔꯥꯏꯝ ꯃꯈꯜ ꯃꯈꯜ ꯀ꯭ꯔꯥꯏꯝ ꯊꯣꯛꯀꯅꯤ꯫ ꯅꯠꯇ꯭ꯔꯥ? ꯇꯧꯍꯩꯗꯕ ꯃꯌꯥꯝ ꯑꯃ ꯇꯧꯅꯔꯛꯀꯅꯤ꯫ ꯁꯤ ꯅꯠꯇ꯭ꯔꯣ? ꯑꯩꯈꯣꯏ ꯁ꯭ꯋꯥꯏꯗꯁꯨ ꯇꯧꯔꯤꯗꯨꯅꯤ, ꯁꯦꯡꯗꯣꯛꯑꯦꯒ ꯈꯣꯠꯇꯣꯛꯑꯦꯒ, ꯂꯥꯜꯂꯦ ꯍꯥꯏꯗꯣꯛꯑꯒ ꯐꯨꯔꯦꯒ ꯈꯣꯠꯂꯦꯒ ꯑꯃ ꯇꯧꯔꯦꯒ, ꯅꯠꯇ꯭ꯔꯥ? ꯅꯍꯥꯟꯋꯥꯏ ꯇꯧꯗ꯭ꯔꯣ ꯃꯌꯥꯝ ꯀꯧꯈꯠꯄꯒ ꯈꯣꯠꯀꯠꯄꯒ ꯇꯧꯕ ꯃꯌꯥꯝꯗꯣ ꯍꯧꯖꯤꯛ ꯍꯟꯈ꯭ꯔꯤꯁꯤ ꯎꯔꯦꯗꯅ꯫ ꯅꯣꯡꯃꯩ ꯂꯩꯇ ꯇꯧꯔꯤꯅꯦ꯫ ꯁꯤ ꯈꯪꯒꯗꯕꯅꯦꯕꯀꯣ꯫ ꯁꯤ ꯌꯦꯡꯒꯗꯕꯅꯦ ꯑꯩꯈꯣꯏꯅ꯫ Power lies in the barrel of the gun ꯑꯗꯨꯅꯤ꯫ ꯍꯣꯏ, ꯑꯗꯨꯅꯤ ꯇꯧꯔꯤꯁꯤꯡꯁꯦ꯫ ꯑꯗꯨꯅ ꯑꯩꯈꯣꯏꯅ ꯁꯤꯒꯤ ꯂꯥꯟꯁꯦ ꯑꯩꯈꯣꯏꯅ ꯏꯟꯗꯤꯌꯥ ꯒꯚꯔꯟꯃꯦꯟꯠꯇ ꯁꯥꯎꯏ, ꯄ꯭ꯔꯥꯏꯝ ꯃꯤꯅꯤꯁꯇꯔ ꯁꯥꯎꯏ꯫ ꯀꯩꯅꯣ ꯍꯥꯏꯀꯥꯟꯗ ꯅꯣꯏꯅ ꯂꯩꯐꯝ ꯆꯥꯕ ꯃꯐꯝꯗꯨꯗ ꯂꯩꯇꯗꯅ ꯅꯣꯏꯅ ꯁꯨꯝ ꯊꯥꯗꯣꯛꯄꯗꯒꯤ ꯃꯅꯤꯄꯨꯔꯗ ꯏꯔꯥꯡ ꯁꯨꯝ ꯊꯣꯛꯍꯟꯕꯅꯤ꯫ ꯑꯗꯨ ꯀꯩꯗꯧꯒꯦ? ꯃꯗꯨꯒꯤ ꯃꯔꯝꯗꯨꯗ ꯅꯣꯏꯅ ꯈꯨꯗꯣꯡꯆꯥꯕ ꯀꯩꯒꯨꯝꯕ ꯈꯔ ꯐꯪꯅꯦꯅ ꯄꯥꯔꯤꯗꯣ ꯄꯥꯒꯅꯨ꯫ ꯃꯔꯝꯗꯤ ꯑꯅꯤꯗꯨꯒꯤ ꯑꯋꯥꯕ ꯀꯩꯅꯣꯁꯤ ꯌꯦꯡꯉꯣꯕꯀꯣ꯫ ꯉꯁꯤ ꯑꯩꯈꯣꯏ ꯀꯥꯡꯕꯨ ꯑꯃꯅ ꯊꯃꯣꯏ ꯁꯣꯛꯍꯧꯕ, ꯑꯗꯨꯒ ꯅꯪꯒꯤ ꯁꯤꯇꯤꯖꯦꯟ ꯃꯌꯥꯝ ꯑꯃ ꯁꯤꯕ, ꯅꯠꯇ꯭ꯔꯥ? ꯑꯗꯨꯒ ꯅꯣꯏꯅ ꯀꯩꯅꯣꯝꯃ ꯁꯨꯝ ꯐꯪꯅꯦꯅ ꯄꯥ ꯂꯩꯔꯒꯗꯤ ꯀꯃꯥꯏꯅ ꯇꯧꯗꯅ ꯑꯩꯈꯣꯏꯅ ꯏꯟꯗꯤꯌꯥꯁꯤ ꯌꯥꯅꯤꯡꯉꯛꯀꯗꯣꯏꯅꯣ ꯍꯥꯏꯕ ꯄꯣꯠ ꯑꯃ ꯅꯣꯏ ꯈꯟꯐꯝ ꯊꯣꯛꯑꯦꯕꯀꯣ꯫ ꯑꯗꯨꯅ ꯁꯤꯒꯤ ꯐꯤꯕꯝꯁꯤ ꯂꯥꯛꯀꯥꯟꯗꯅꯤ ꯑꯩꯈꯣꯏꯅ ꯅꯨꯡꯉꯥꯏꯇꯕ ꯃꯌꯥꯝ ꯂꯩꯔꯝꯕꯗꯣ ꯍꯧꯖꯤꯛꯇꯤ ꯇꯞꯅ ꯇꯞꯅ ꯃꯣꯏꯁꯨ ꯏꯟꯗꯤꯌꯥ ꯒꯚꯔꯟꯃꯦꯟꯠꯁꯨ ꯋꯥꯈꯜ ꯇꯥꯔꯛꯄ꯭ꯔꯥ ꯈꯪꯗꯦ, ꯇꯞ ꯇꯞꯅ ꯂꯩꯁꯜꯂꯛꯑꯦ ꯍꯧꯖꯤꯛꯇꯤꯀꯣ, ꯏꯪ ꯇꯞꯄ ꯐꯤꯕꯝ ꯑꯃ ꯄꯨꯔꯛꯅꯕ ꯍꯣꯠꯅꯔꯛꯑꯦ꯫ ꯑꯗꯨꯒ then government ꯑꯃ ꯑꯊꯨꯕ ꯃꯇꯝꯗ ꯂꯤꯡꯅꯅꯕ ꯍꯣꯠꯅꯔꯛꯀꯗ꯭ꯔꯥ? ꯍꯥꯏꯕꯗꯤ ꯉꯁꯥꯏꯒꯤ ꯀꯩꯅꯣ ꯍꯥꯏꯀꯥꯟꯗ, ꯀꯩꯅꯣꯁꯤꯕꯨ ꯂꯥꯛꯇꯥꯔꯕ, ꯒꯚꯔꯅꯔꯁꯤꯕꯨ, ꯑꯣꯟꯂꯤ ꯄ꯭ꯔꯥꯏꯝ ꯃꯤꯅꯤꯁꯇꯔꯁꯤꯕꯨ ꯃꯅꯤꯄꯨꯔꯗ ꯂꯥꯛꯀꯅꯦꯅ ꯃꯇꯝ ꯂꯦꯞꯄꯕ, ꯂꯦꯞꯄꯒꯗꯤ PR ꯂꯩꯔꯒꯗꯤ ꯒꯚꯔꯟꯃꯦꯟꯠ ꯂꯥꯛꯑꯣꯏꯁꯦ, ꯃꯥ ꯂꯥꯛꯑꯣꯏꯁꯦ ꯑꯩꯈꯣꯏ ꯑꯗꯨꯝ ꯆꯥꯎꯔꯥꯛꯄ ꯑꯃ ꯑꯩꯈꯣꯏ ꯈꯪꯃꯤꯟꯅꯕ ꯇꯥꯃꯣ, ꯊꯣꯛꯑꯦ꯫ ꯁꯤꯗ ꯑꯆꯧꯕ ꯀꯣꯏꯁꯟ ꯑꯃ ꯂꯩ꯫ ꯃꯌꯥꯝꯅ ꯍꯪꯅꯔꯤꯁꯦ, ꯏꯐ ꯄ꯭ꯔꯥꯏꯝ ꯃꯤꯅꯤꯁꯇꯔꯁꯦ ꯚꯤꯖꯤꯠ ꯇꯧ ꯇꯥꯔꯒꯗꯤ, ꯏꯖ ꯏꯠ ꯑꯩꯈꯣꯏꯒꯤ ꯒꯚꯔꯟꯃꯦꯟꯠ ꯁꯦꯝꯗ꯭ꯔꯤꯉꯩ ꯃꯃꯥꯡꯗ ꯂꯥꯛꯀꯗꯧꯔꯤꯕ꯭ꯔꯥ, ꯅꯠꯇ꯭ꯔꯒꯅ ꯒꯚꯔꯟꯃꯦꯟꯠ ꯁꯦꯝꯃ ꯃꯇꯨꯡꯗ ꯂꯥꯛꯀꯗꯧꯔꯤꯕ꯭ꯔꯥ ꯍꯥꯏꯁꯦ ꯌꯥꯝ ꯏꯟꯇꯔꯦꯁꯇꯤꯡ ꯑꯣꯏꯁꯦ ꯇꯥꯃꯣꯅ ꯈꯨꯝꯃꯤꯁꯤꯗꯅꯤꯀꯣ꯫ ꯍꯣꯏ꯫ ꯁꯤꯒꯤ ꯀꯣꯏꯁꯟꯁꯦ ꯇꯥꯃꯣ ꯀꯃꯥꯏꯅ ꯑꯦꯗ꯭ꯔꯦꯁ ꯇꯧꯕ ꯌꯥꯏ? ꯒꯚꯔꯟꯃꯦꯟꯠ ꯁꯦꯝꯃꯀꯥꯟꯗ ꯂꯥꯛꯀꯗꯕꯅꯤ꯫ ꯒꯚꯔꯟꯃꯦꯟꯠ ꯁꯦꯝꯃꯀꯥꯟꯗ ꯁꯦꯝꯃꯀꯥꯟꯗ ꯂꯥꯛꯀꯗꯕꯅꯤ꯫ ꯑꯣꯀꯦ꯫ ꯃꯔꯝꯗꯤ ꯌꯥꯝ ꯂꯨꯏꯌꯦꯕꯀꯣ꯫ ꯗꯦꯃꯣꯀ꯭ꯔꯦꯁꯤꯁꯤꯗ ꯃꯤꯌꯥꯝ ꯑꯁꯤꯗꯒꯤ ꯍꯦꯟꯅ ꯆꯥꯎꯕ ꯑꯝꯇ ꯂꯩꯇꯦ꯫ ꯑꯩꯈꯣꯏ ꯃꯌꯥꯝ ꯂꯣꯏ ꯌꯦꯡꯃꯤꯟꯅꯒꯗꯕꯅꯤꯀꯣ꯫ ꯗꯦꯃꯣꯀ꯭ꯔꯦꯁꯤꯁꯤꯗ ꯑꯩꯈꯣꯏꯒꯤ ꯃꯥꯒꯤ ꯀꯤꯡꯁꯦ ꯀꯅꯥꯅꯣ ꯍꯥꯏꯕꯗ ꯃꯤꯌꯥꯝꯅꯦ꯫ ꯑꯗꯣ ꯉꯁꯥꯏꯒꯤ ꯁꯁꯄꯦꯟꯁ, ꯑꯩꯈꯣꯏ ꯁꯁꯄꯦꯟꯗꯦꯗ ꯑꯦꯅꯤꯃꯦꯁꯟ ꯅꯠꯇ꯭ꯔꯥ? ꯑꯩꯒꯤ ꯚꯣꯇꯤꯡ ꯔꯥꯏꯠꯇꯨ ꯃꯣꯏꯅ ꯃꯠꯈ꯭ꯔꯕꯅꯦꯕ꯫ ꯀꯟꯁꯇꯤꯇ꯭ꯌꯨꯁꯟꯗꯕꯨꯗꯤ ꯌꯥꯏ ꯍꯥꯏꯔꯛꯀꯅꯤꯀꯣ, ꯃꯠꯂꯤꯅꯦꯕ꯫ ꯑꯩꯅ ꯚꯣꯠ ꯄꯤꯔꯒ ꯃꯤꯌꯥꯝꯒꯤ ꯃꯤꯍꯨꯠ ꯑꯣꯏꯔꯁꯨ ꯑꯩꯈꯣꯏ ꯃꯌꯥꯝꯕꯨ ꯅꯨꯡꯉꯥꯏꯍꯜꯂꯨ ꯍꯥꯏꯔꯤꯕ MLA ꯃꯌꯥꯝ ꯊꯥꯈꯤꯕ ꯃꯌꯥꯝꯗꯣ ꯂꯣꯀꯞꯇ ꯊꯝꯃꯤꯅꯦꯕ ꯍꯧꯖꯤꯛ, ꯅꯠꯇ꯭ꯔꯥ? ꯂꯣꯀꯞ ꯊꯝꯃꯤꯅꯤ, ꯁꯁꯄꯦꯟ ꯇꯧꯔ ꯊꯝꯃꯤ ꯅꯠꯇ꯭ꯔꯣ? ꯂꯣꯀꯞ ꯊꯝꯃꯤ ꯅꯠꯇ꯭ꯔꯣ? ꯑꯗꯨꯒꯤ ꯒꯚꯔꯟꯃꯦꯟꯠꯇꯨ ꯂꯣꯀꯞꯇ ꯊꯝꯃꯒ ꯃꯥꯅ ꯅꯤꯡꯊꯧ ꯑꯣꯏꯅ ꯁꯤꯗ ꯂꯥꯛꯀꯦ ꯍꯥꯏꯔꯗꯤ ꯑꯩꯈꯣꯏ ꯀꯃꯥꯏꯅ ꯌꯥꯗꯣꯏꯅꯣ? ꯑꯩꯈꯣꯏ ꯃꯤꯌꯥꯝꯅ ꯌꯥꯔꯣꯏꯕ꯫ ꯃꯗꯨ ꯑꯩꯐꯥꯎ ꯌꯥꯎꯅ ꯕꯣꯏꯀꯣꯠ ꯇꯧꯅꯦꯕ꯫ ꯁꯤ ꯅꯤꯌꯣꯝꯅꯤꯀꯣ ꯁꯦ꯫ ꯑꯗꯨꯅ ꯑꯩꯒꯤ ꯍꯥꯟꯅꯒꯤ ꯄꯣꯄꯨꯂꯔ ꯒꯚꯔꯟꯃꯦꯟꯠ ꯑꯃ ꯍꯥꯟꯅ ꯂꯤꯡꯕ ꯇꯥꯏ꯫ ꯀꯣ, ꯑꯩꯈꯣꯏꯒꯤ ꯏꯁꯥꯒꯤ ꯃꯤꯍꯨꯠꯁꯤꯡꯅ, ꯚꯣꯇꯔꯁꯤꯡꯅ ꯄꯤꯈꯤꯕ ꯔꯥꯏꯠꯇꯨꯅ ꯉꯥꯛꯈꯤꯕ ꯁ꯭ꯇꯦꯠꯀꯤ ꯂꯩꯉꯥꯛ ꯑꯃ ꯐꯪꯉꯦ ꯐꯥꯎ ꯐꯔ ꯇꯣꯛꯁꯅꯨ꯫ ꯐꯠꯇꯕ ꯍꯥꯏꯗꯨꯗꯤ ꯀꯩꯅꯣ? ꯉꯁꯥꯏꯒꯤ ꯑꯩꯈꯣꯏꯅ ꯚꯣꯠ ꯄꯤꯕ ꯍꯩꯇ ꯇꯧꯔꯤ ꯅꯠꯇ꯭ꯔꯣ? ꯁꯣꯏꯔꯤ ꯅꯠꯇ꯭ꯔꯣ? ꯍꯨꯔꯥꯟꯕ ꯑꯃ ꯆꯤꯐ ꯃꯤꯅꯤꯁꯇꯔ ꯑꯣꯏꯍꯜꯂꯦ ꯈꯜꯂꯁꯦꯕꯀꯣ꯫ ꯍꯨꯔꯥꯟꯕꯗꯨ ꯀꯅꯥꯅ ꯑꯣꯏꯍꯟꯕꯅꯣ ꯍꯥꯏꯇꯥꯔꯗꯤ ꯑꯩꯈꯣꯏ ꯚꯣꯇꯔ ꯃꯌꯥꯝꯅ ꯑꯣꯏꯍꯟꯕꯅꯦꯕꯀꯣ꯫ ꯑꯐꯕ ꯑꯃ ꯑꯣꯏꯍꯜꯂꯦꯗꯅ ꯑꯩꯈꯣꯏ ꯀꯅꯥꯅ ꯍꯥꯞꯄꯅꯣ? ꯑꯩꯈꯣꯏꯅ ꯍꯥꯞꯄꯅꯦꯕ꯫ ꯉꯁꯥꯏꯒꯤ ꯑꯐꯕꯗꯨꯗꯤ ꯑꯩꯈꯣꯏꯅ ꯈꯟꯕꯗꯤ ꯍꯩꯇꯦ, ꯅꯠꯇ꯭ꯔꯥ? ꯑꯩꯈꯣꯏꯒꯤ ꯃꯆꯨ ꯃꯃꯦꯟ ꯈꯔ ꯁꯪꯉꯒ ꯄꯨꯔꯛꯄ ꯀꯩꯅꯣꯗꯣ, ꯆꯥꯅ ꯁꯥꯕ ꯄꯣꯠꯇꯨ ꯇꯦꯅꯋꯥꯅꯦꯅ ꯄꯥꯏꯔꯨꯔꯒꯗꯤ ꯑꯗꯨꯝ ꯑꯩꯈꯣꯏ ꯑꯗꯨꯝ ꯁꯤꯗꯧ ꯅꯠꯇ꯭ꯔꯣ? ꯁꯤꯔꯤ ꯅꯠꯇ꯭ꯔꯣ? ꯑꯗꯨꯅ ꯋꯥꯔꯁꯨ ꯋꯥꯅ ꯍꯟꯗꯛꯀꯤꯁꯤꯃꯗꯤ ꯃꯇꯝꯁꯨ ꯇꯦꯟꯁꯤꯜꯂꯛꯑꯦꯀꯣ꯫ ꯑꯗꯨꯅ ꯒꯚꯔꯟꯃꯦꯟ ꯑꯃ, ꯄꯣꯄꯨꯂꯔ ꯒꯚꯔꯟꯃꯦꯟ ꯑꯃ ꯂꯩꯖꯔꯁꯅꯨ, ꯑꯗꯨꯒ ꯃꯊꯪꯗꯒꯤꯗꯤ ꯑꯩꯈꯣꯏ ꯚꯣꯠ ꯄꯤꯕ ꯍꯩꯕ ꯃꯇꯝ ꯑꯣꯏꯌꯦꯕꯀꯣ꯫ ꯚꯣꯠ ꯄꯤꯕꯕꯨ ꯍꯩꯇ꯭ꯔꯕ ꯀꯣ, ꯃꯤꯅꯥꯏ ꯑꯗꯨꯝ ꯑꯣꯏꯔꯦ, ꯑꯩꯈꯣꯏ ꯑꯗꯨꯝ ꯃꯤꯅꯥꯏ ꯑꯗꯨꯝ ꯑꯣꯏꯅꯦꯕꯀꯣ꯫ ꯂꯨꯄꯥ 500ꯗ ꯑꯩꯈꯣꯏ ꯄꯪꯕ ꯉꯝꯃꯕ ꯀꯣ, ꯅꯪ ꯑꯗꯨꯝ ꯆꯍꯤ 5 ꯑꯗꯨꯝ ꯄꯪꯉꯦ, ꯅꯣꯡꯃꯩ ꯃꯔꯨ ꯃꯌꯥꯝ ꯑꯃ ꯆꯥꯅꯤ, ꯅꯠꯇ꯭ꯔꯥ? ꯑꯗꯒꯤ ꯅꯪꯒꯤ ꯅꯌꯨꯝ ꯃꯩ ꯊꯥꯈꯤꯕ ꯌꯥꯏ, ꯑꯃ ꯇꯧꯈꯤꯕ ꯌꯥꯏꯑꯕꯀꯣ꯫ ꯁꯤ ꯈꯪꯒꯗꯕꯅꯤ꯫ ꯑꯗꯨꯅ ꯑꯩꯈꯣꯏ ꯃꯅꯤꯄꯨꯔꯗ ꯋꯥꯠꯂꯤꯁꯦ ꯀꯩꯅꯣ ꯍꯥꯏ ꯀꯥꯟꯗ ꯂꯨꯆꯤꯡꯕ ꯂꯩꯇꯦꯕꯀꯣ꯫ ꯂꯨꯆꯤꯡꯕ, ꯃꯇꯤꯛ ꯆꯥꯕ ꯂꯨꯆꯤꯡꯕ ꯂꯩꯇ ꯇꯧꯔꯤꯅꯦꯕꯀꯣ꯫ ꯃꯇꯤꯛ ꯆꯥꯕ ꯂꯨꯆꯤꯡꯕ ꯂꯩꯇꯕꯗ ꯀꯩꯗꯧꯔꯦ? ꯑꯩꯈꯣꯏ ꯏꯀꯣꯅꯣꯃꯤ ꯍꯧꯖꯤꯛ ꯂꯣꯏꯔꯦꯗꯅ, ꯇꯣꯏꯔꯦꯗꯅ ꯍꯧꯖꯤꯛ꯫ ꯀꯥꯡꯂꯨꯞꯀꯤ ꯏꯔꯥꯡ ꯊꯣꯛꯑꯦ, ꯅꯠꯇ꯭ꯔꯥ? ꯀꯥꯡꯂꯨꯞꯀꯤ ꯏꯔꯥꯡꯁꯤꯅ ꯃꯔꯝ ꯑꯣꯏꯔꯀꯥꯟꯗ ꯑꯩꯈꯣꯏ ꯁ꯭ꯇꯦꯠꯀꯤ ꯏꯀꯣꯅꯣꯃꯤꯁꯤ ꯇꯣꯏꯔꯦ ꯍꯧꯖꯤꯛ, ꯅꯠꯇ꯭ꯔꯥ? ꯑꯩꯈꯣꯏ ꯈ꯭ꯋꯥꯏꯗꯒꯤ ꯈꯝ ꯊꯦꯡꯅ ꯂꯥꯏꯔꯕ, ꯀꯔꯝꯕ ꯂꯥꯏꯔꯕ? ꯏꯟꯗꯤꯌꯥꯒꯤ ꯁ꯭ꯇꯦꯠ ꯄꯨꯝꯅꯃꯛꯇꯒꯤ ꯑꯩꯈꯣꯏꯅ ꯈ꯭ꯋꯥꯏꯗꯒꯤ ꯑꯣꯏꯅ ꯂꯥꯏꯔꯕ ꯑꯣꯏꯌꯦꯕꯀꯣ꯫ ꯑꯩꯈꯣꯏ ꯑꯁꯤꯗꯤ ꯁꯤꯗꯒꯤ ꯍꯦꯟꯗꯣꯛ ꯌꯦꯡꯉꯣ꯫ ꯍꯥꯏꯌꯦꯁ ꯏꯟꯐ꯭ꯂꯦꯁꯟ꯫ ꯃꯥꯅꯦ꯫ ꯗꯤꯕꯂꯞꯃꯦꯟ ꯌꯦꯡꯉꯣ꯫ ꯗꯤꯕꯂꯞꯃꯦꯟꯁꯤꯗ ꯌꯦꯡꯁꯦꯕꯀꯣ꯫ ꯑꯩꯈꯣꯏꯅ ꯁꯣꯝ ꯅꯥꯀꯟꯗ ꯁꯥꯎꯠ ꯏꯁ ꯑꯦꯁꯤꯌꯥꯒꯤ ꯒꯦꯠꯋꯦꯅꯦꯅ ꯆꯥꯎꯊꯣꯛꯏ ꯅꯠꯇ꯭ꯔꯥ? ꯆꯥꯎꯊꯣꯛꯏ ꯅꯠꯇ꯭ꯔꯣ? ꯃꯥꯅꯦ꯫ ꯁꯤꯗ ꯇ꯭ꯔꯥꯟꯁ ꯑꯦꯁꯤꯌꯥꯟ ꯍꯥꯏꯋꯦꯅ ꯍꯥꯏꯔꯝꯃꯤ ꯅꯠꯇ꯭ꯔꯣ? ꯍꯧꯖꯤꯛ ꯃꯤꯖꯣꯔꯥꯝꯗ ꯍꯣꯡꯕ ꯐꯤꯕꯝ ꯂꯩꯔꯦ, ꯅꯠꯇ꯭ꯔꯥ? ꯇ꯭ꯔꯦꯟ ꯃꯤ ꯕꯣꯔꯗꯔꯐꯥꯎ ꯁꯦꯝꯕꯒꯤ ꯑꯌꯥꯕ ꯄꯤꯔꯦ, ꯅꯠꯇ꯭ꯔꯥ? ꯁꯦꯝꯈꯤꯗꯣꯔꯦ, ꯅꯠꯇ꯭ꯔꯥ? ꯁꯔꯚꯦ ꯂꯣꯏꯈ꯭ꯔꯦ, ꯅꯠꯇ꯭ꯔꯥ? ꯑꯗꯨꯒ ꯑꯩꯈꯣꯏꯅ ꯀꯔꯤ ꯆꯥꯍꯧꯅꯤ ꯁ꯭ꯋꯥꯏꯗ, ꯍꯥ? ꯅꯣꯡꯃꯩ ꯃꯔꯨ ꯆꯥꯔꯒ ꯂꯩꯗꯣꯏ ꯅꯠꯇ꯭ꯔꯣ? ꯅꯣꯡꯃꯩ ꯃꯔꯨ ꯆꯥꯔꯒ ꯂꯩꯗꯣꯏ ꯅꯠꯇ꯭ꯔꯣ? ꯆꯤꯡꯉꯥ ꯂꯩꯕꯥꯛ ꯆꯥꯔꯒ ꯂꯩꯍꯧꯗꯣꯏ ꯅꯠꯇ꯭ꯔꯣ? ꯃꯥꯅꯦ꯫ ꯁꯤꯅꯤ ꯑꯩꯈꯣꯏꯒꯤ ꯏꯀꯣꯅꯣꯃꯤ ꯄꯨꯔꯥ ꯂꯣꯏꯔꯤꯁꯦ꯫ ꯁꯤ ꯑꯩꯈꯣꯏ ꯍꯧꯒꯠꯍꯟꯗꯕ ꯌꯥꯗꯦꯕ꯫ ꯑꯗꯨꯅ ꯄ꯭ꯔꯥꯏꯝ ꯃꯤꯅꯤꯁꯇꯔꯒꯨꯝꯕ ꯑꯃ ꯂꯥꯛꯑꯀꯥꯟꯗ ꯑꯩꯈꯣꯏꯒꯤ ꯑꯋꯥꯕꯁꯦ ꯃꯇꯝ ꯆꯨꯞꯄꯒꯤ ꯑꯣꯏꯅ ꯀꯣꯛꯍꯟꯕ ꯌꯥꯅꯅꯕ ꯂꯝꯕꯤ ꯑꯃꯁꯦ ꯑꯩꯈꯣꯏ ꯍꯥꯏꯍꯧꯒꯗꯕꯅꯦꯕꯀꯣ꯫ ꯀꯃꯥꯏꯅ ꯇꯧꯔ ꯑꯩꯈꯣꯏꯁꯤ ꯈꯤꯇꯪꯗ ꯑꯣꯏꯁꯨ ꯐꯒꯗꯒꯦꯅꯣ? ꯒꯚꯔꯟꯃꯦꯟꯠꯀꯤ ꯊꯕꯛ ꯇꯧꯕꯁꯨ ꯌꯥꯗꯦ꯫ ꯂꯣꯏ ꯇꯠꯈ꯭ꯔꯦ ꯅꯠꯇ꯭ꯔꯥ? ꯑꯝꯇ ꯀꯧꯈꯤꯗ꯭ꯔꯦ꯫ ꯄ꯭ꯔꯥꯏꯚꯦꯠ ꯐꯥꯔꯝꯗ ꯊꯕꯛ ꯇꯧꯅꯤ ꯍꯥꯏꯕ ꯑꯃ ꯂꯩꯇ꯭ꯔꯦ꯫ ꯂꯩꯇ꯭ꯔꯦ꯫ ꯑꯗ ꯄ꯭ꯔꯥꯏꯚꯦꯠ ꯐꯥꯔꯝꯁꯤꯗꯤ, ꯄ꯭ꯔꯥꯏꯚꯦꯠ ꯇꯣꯛꯈ꯭ꯔꯣ ꯇꯥꯃꯣ, ꯗꯨꯀꯥꯟ ꯀꯌꯥ ꯊꯤꯡꯉꯒꯦ? ꯄꯥꯎꯅꯥ ꯕꯖꯥꯔꯗꯩ ꯍꯧꯔꯒ꯫ ꯄꯥꯎꯅꯥ ꯕꯖꯥꯔꯗꯩ ꯍꯧꯔꯀꯥꯟꯗ ꯑꯩꯈꯣꯏꯒꯤ ꯇꯨ ꯂꯦꯠ ꯌꯣꯟꯅ ꯊꯥꯔꯒ ꯌꯣꯜꯂꯤꯕ, ꯊꯥꯔꯤ ꯃꯌꯥꯝꯁꯤ ꯌꯦꯡꯉꯣ, ꯗꯨꯀꯥꯟ ꯊꯣꯡ ꯑꯝꯇ ꯍꯥꯡꯗꯦ, ꯅꯠꯇ꯭ꯔꯥ? ꯑꯗꯒꯤ then ꯉꯁꯥꯏꯒꯤ ꯗꯨꯀꯥꯟ ꯐꯝ ꯃꯌꯥꯝꯁꯦ ꯑꯩꯈꯣꯏꯒꯤ ꯀꯌꯥꯝ ꯌꯣꯜꯂꯒꯦ ꯍꯪꯅꯗꯦꯕꯀꯣ, ꯈꯨꯂꯥꯡꯈꯥꯡ ꯀꯧꯔꯕ꯭ꯔꯣ ꯍꯪꯅꯔꯤꯅꯦꯕ, ꯅꯠꯇ꯭ꯔꯥ? ꯄꯣꯠ ꯑꯃꯈꯛ ꯌꯣꯜꯂꯕ꯭ꯔꯥ ꯍꯪꯅꯔꯤꯅꯦꯕ꯫ ꯁꯤꯒꯤ ꯐꯤꯕꯝꯗ ꯂꯩꯔꯤꯅꯦꯕꯀꯣ꯫ ꯑꯁꯤ ꯀꯩꯅꯣ ꯍꯥꯏꯔꯀꯥꯟꯗ, ꯁꯤ ꯌꯦꯡꯉꯨ, ꯑꯣꯟꯇꯔꯄ꯭ꯔꯤꯅꯔ ꯃꯌꯥꯝ ꯂꯩꯔꯝꯃꯤ, ꯂꯩꯕ ꯃꯌꯥꯝꯗꯣ ꯂꯣꯏ ꯂꯨꯞꯈ꯭ꯔꯦ, ꯅꯠꯇ꯭ꯔꯥ? ꯑꯗꯩ ꯈꯤꯇꯪ ꯃꯄꯥꯟ ꯐꯕꯗꯨꯅ ꯆꯦꯟꯈ꯭ꯔꯦ꯫ ꯃꯄꯥꯟꯗ ꯀꯔꯕꯥꯔ ꯇꯧꯅꯤ, ꯂꯧꯔꯨꯅꯦꯅꯀꯣ꯫ ꯑꯗꯒꯤ ꯃꯩꯇꯩꯁꯨ ꯅꯨꯡꯉꯥꯏꯔꯦ, ꯍꯥꯟꯅ ꯒꯥꯔꯤ ꯂꯣꯏꯖꯔꯝꯕ, ꯃꯄꯥꯟ ꯆꯠꯆꯔꯝꯕ ꯃꯌꯥꯝ ꯂꯣꯏ ꯆꯍꯤ ꯀꯌꯥꯅꯣ ꯑꯩꯈꯣꯏꯅ ꯀꯨꯜ ꯂꯩꯁꯦ? ꯒꯥꯔꯤ ꯗ꯭ꯔꯥꯏꯚꯔ 4000 ꯃꯊꯛꯇ꯫ ꯑꯗꯨꯅ ꯉꯁꯥꯏꯒꯤ ꯃꯍꯥꯖꯣꯟ ꯀꯥꯔꯝꯕꯗꯨꯅ ꯍꯧꯖꯤꯛꯇꯤ ꯁ꯭ꯋꯤꯄꯔ ꯑꯣꯟꯊꯈ꯭ꯔꯦ, ꯅꯠꯇ꯭ꯔꯥ? ꯁꯤ ꯐꯤꯕꯝ ꯂꯩꯔꯦ꯫ ꯑꯗꯨꯅ ꯑꯩꯈꯣꯏꯒꯤ ꯁ꯭ꯇꯦꯠꯀꯤ ꯏꯀꯣꯅꯣꯃꯤꯁꯦ ꯁꯤꯗ ꯂꯨꯞꯄꯒ ꯂꯩꯔꯤꯁꯦ, ꯑꯩꯈꯣꯏ ꯆꯥꯎꯈꯠꯅꯕꯒꯤ ꯊꯕꯛꯁꯦ ꯀꯅꯥꯅ ꯇꯧꯗꯣꯏꯅꯣ ꯀꯥꯟꯗ ꯁꯦꯟꯇ꯭ꯔꯦꯜ ꯒꯚꯔꯟꯃꯦꯟꯠꯅ ꯇꯧꯒꯅꯤ꯫ ꯑꯗꯨꯒ then ꯄꯨꯛꯆꯦꯜ ꯁꯦꯡꯕ ꯂꯨꯆꯤꯡꯕ ꯑꯃꯗꯤ ꯃꯅꯤꯄꯨꯔꯗ ꯗꯔꯀꯥꯔ ꯑꯣꯏ, ꯃꯊꯧ ꯇꯥꯏ꯫ ꯁꯤꯅꯦꯕ ꯑꯩ ꯊꯝꯖꯅꯤꯡꯉꯤꯁꯦ꯫ ꯑꯣꯀꯦ꯫ ꯑꯗꯨ ꯇꯥꯃꯣ ꯀꯔꯤ ꯍꯥꯏꯕꯤꯅꯤꯡꯉꯤ? ꯅꯦꯛꯁ ꯆꯤꯐ ꯃꯤꯅꯤꯁꯇꯔ ꯑꯣꯐ ꯃꯅꯤꯄꯨꯔꯗꯨꯗ ꯃꯅꯤꯄꯨꯔꯒꯤ ꯁꯦꯅꯤꯌꯔ ꯖꯔꯅꯦꯂꯤꯁ ꯇꯥꯃꯣ ꯍꯦꯃꯟꯇꯅ ꯀꯔꯤ ꯍꯥꯏꯕꯤꯅꯤꯡꯉꯤ? ꯁꯤ ꯃꯇꯥꯡꯁꯦ꯫ ꯃꯅꯤꯄꯨꯔꯒꯤ ꯆꯤꯐ ꯃꯤꯅꯤꯁꯇꯔꯁꯦ, ꯅꯦꯛꯁ ꯆꯤꯐ ꯃꯤꯅꯤꯁꯇꯔꯁꯦ, ꯃꯁꯤꯒꯤꯁꯤ ꯑꯩꯈꯣꯏꯒꯤ ꯍꯟꯗꯛꯀꯤꯁꯤꯗꯗꯤ ꯑꯩ ꯀꯔꯤꯝꯇ ꯍꯥꯏꯅꯤꯡꯗ꯭ꯔꯦ꯫ ꯑꯣꯏꯅꯤꯡꯕ ꯑꯃ ꯑꯣꯏꯖꯔꯁꯅꯨ ꯀꯣ, ꯑꯣꯏꯅꯤꯡꯕ ꯑꯃ ꯑꯣꯏꯖꯔꯁꯅꯨ꯫ ꯃꯔꯝꯗꯤ ꯑꯩꯈꯣꯏ ꯃꯣꯏ ꯂꯣꯏꯅꯃꯛ ꯐꯠꯇꯕꯗꯤ ꯅꯠꯇꯦ, ꯑꯐꯕꯁꯨ ꯑꯗꯨꯝ ꯌꯥꯎꯏ ꯀꯣ꯫ ꯑꯩꯅ ꯃꯗꯨꯗ ꯀꯃꯦꯟ ꯇꯧꯕ ꯂꯨꯏ ꯀꯣ ꯍꯧꯖꯤꯛ ꯃꯇꯝꯗ꯫ ꯃꯔꯝꯗꯤ ꯑꯩꯁꯨ ꯑꯣꯏꯅꯤ, ꯑꯩꯁꯨ ꯑꯣꯏꯅꯤꯅ ꯑꯩꯅ ꯍꯥꯏꯄ ꯉꯝꯕꯁꯨ ꯅꯠꯇꯦ꯫ ꯑꯩꯅ ꯊꯣꯛ ꯍꯥꯏꯔꯨꯔꯣ, ꯅꯠꯇ꯭ꯔꯒ ꯆꯨꯝꯗ꯭ꯔꯀꯣ? ꯑꯩꯅ ꯊꯣꯛ ꯍꯥꯏꯔꯨꯔꯣ, ꯑꯗꯨꯝ ꯄꯨꯟꯁꯤꯒꯤ ꯌꯦꯛꯅꯕ ꯐꯤꯕꯝ ꯂꯥꯛꯀꯅꯤ꯫ ꯑꯗꯨ ꯁꯔꯨꯛꯄꯨꯗꯤ ꯑꯩꯅ ꯍꯥꯏꯕ ꯉꯥꯛꯇꯅ ꯈꯟꯗꯦꯁꯨ ꯅꯠꯇꯦ, ꯅꯠꯇ꯭ꯔꯣ? ꯑꯗꯨ ꯁꯔꯨꯛꯄꯨꯗꯤ ꯑꯣꯏꯅꯤꯡꯕ ꯑꯣꯏꯖꯔꯁꯅꯨ꯫ ꯑꯗꯨꯒ ꯃꯊꯪꯗꯒꯤꯗꯤ ꯂꯩꯄꯥꯛ ꯃꯤꯌꯥꯝꯁꯦ, ꯑꯩꯈꯣꯏ ꯚꯣꯇꯔ ꯃꯌꯥꯝꯁꯤꯡꯁꯦ ꯋꯥꯈꯜ ꯇꯥꯅꯔꯁꯦ, ꯋꯥꯈꯜ ꯇꯥꯔꯁꯤ꯫ ꯀꯃꯥꯏꯅ ꯇꯧꯔꯒ ꯑꯩꯈꯣꯏꯒꯤ ꯂꯨꯆꯤꯡꯕꯁꯦ ꯀꯅꯥ ꯑꯣꯏꯍꯟꯒꯗꯒꯦ? ꯇꯥꯃꯣ, ꯀꯩꯒꯨꯝꯕ ꯈꯔꯗꯤ ꯍꯥꯏꯕꯤꯔꯝꯃꯨ ꯀꯩꯅꯣ꯫ ꯍꯟꯗꯛꯀꯤ ꯂꯥꯛꯀꯗꯧꯔꯤꯕ ꯆꯤꯐ ꯃꯤꯅꯤꯁꯇꯔꯁꯤ ꯌꯥꯝ ꯔꯦꯁꯄꯣꯟꯁꯤꯕꯜ ꯑꯣꯏ, ꯆꯍꯤ ꯑꯃ ꯍꯦꯟꯅ ꯂꯩꯔꯤ꯫ ꯑꯗꯣ ꯇꯥꯃꯣꯅꯕꯨꯗꯤ ꯉꯍꯥꯟ ꯍꯥꯏꯈ꯭ꯔꯦ꯫ ꯑꯗꯨ ꯃꯣꯠ ꯄꯤꯕ ꯌꯥꯕꯅꯦ꯫ ꯍꯣꯏ, ꯍꯣꯏ, ꯃꯣꯠ ꯑꯃꯗꯤ ꯇꯥꯃꯣ ꯄꯤꯕꯤꯔꯝꯃꯨ꯫ ꯑꯩꯅ ꯄꯥꯝꯃꯤ, ꯑꯩꯅ ꯄꯥꯝꯖꯕꯩ ꯋꯥꯅꯤꯀꯣ꯫ ꯍꯣꯏ, ꯍꯣꯏ꯫ ꯑꯩꯈꯣꯏꯒꯤ ꯀꯦꯔꯦꯛꯇꯔ, ꯃꯣꯔꯦꯜ ꯀꯦꯔꯦꯛꯇꯔꯁꯦ ꯑꯩꯈꯣꯏꯒꯤ ꯑꯐꯕ, ꯐꯖꯕ ꯀꯣ꯫ ꯃꯔꯝꯗꯤ ꯀꯩꯅꯣ ꯍꯥꯏꯀꯥꯟꯗ, ꯃꯣꯏꯁꯤ ꯑꯩꯈꯣꯏꯒꯤ ꯀꯩꯅꯣꯒꯤ ꯀꯔꯤ ꯍꯥꯏꯇꯥꯔꯦ, ꯅꯤꯡꯊꯧꯒꯨꯝꯕꯅꯤ, ꯅꯠꯇ꯭ꯔꯥ? ꯅꯤꯡꯊꯧꯒꯨꯝꯕꯅꯤ꯫ ꯅꯤꯡꯊꯧꯁꯤ ꯂꯝꯆꯠ ꯁꯥꯖꯠ ꯐꯖꯗ꯭ꯔꯒꯗꯤ ꯌꯥꯗꯦꯕꯀꯣ꯫ ꯉꯥꯏꯍꯥꯛꯇꯅ ꯚꯥꯏꯔꯦꯜ ꯆꯠꯄ ꯃꯤ ꯀꯥꯡꯕꯨꯁꯤꯡꯁꯦ ꯑꯩ ꯄꯥꯝꯖꯗꯦ ꯀꯣ꯫ ꯃꯣꯔꯦꯜ ꯀꯦꯔꯦꯛꯇꯔ ꯐꯖꯕ ꯃꯤ ꯄꯥꯝꯃꯤ꯫ ꯁꯤꯃꯀꯣ꯫ Then ꯑꯇꯣꯞꯄ ꯑꯃꯅ ꯀꯃꯥꯏꯅ ꯇꯧꯒꯦꯕꯨ, ꯉꯁꯥꯏꯒꯤ ꯃꯥꯒꯤ ꯍꯥꯏꯕꯁꯦ ꯈꯤꯇꯪ ꯊꯥꯗꯣꯛꯄ ꯀꯣ, ꯃꯥꯒꯤ ꯍꯥꯏꯕꯁꯦ ꯈꯤꯇꯪ ꯊꯥꯗꯣꯛꯄ, ꯑꯗꯨꯒ ꯑꯩꯁꯦ ꯃꯤꯌꯥꯝꯒꯤꯅꯤꯀꯣ ꯍꯥꯏꯕꯁꯦ, ꯃꯤꯌꯥꯝ ꯍꯥꯏꯁꯦ ꯁꯤ ꯈꯟꯕ ꯄꯥꯝꯃꯤ꯫ ꯅꯝꯕꯔ 2꯫ ꯑꯗꯨꯒ then ꯃꯅꯤꯄꯨꯔꯗ ꯆꯤꯐ ꯃꯤꯅꯤꯁꯇꯔ ꯑꯣꯏꯗꯣꯏꯕ ꯃꯤꯁꯦ ꯃꯩꯇꯩꯒꯤ ꯆꯤꯐ ꯃꯤꯅꯤꯁꯇꯔ ꯊꯣꯛꯂꯛꯀꯅꯨ꯫ ꯑꯩꯅ ꯍꯥꯏꯅꯤꯡꯉꯤ, ꯃꯩꯇꯩꯒꯤ ꯆꯤꯐ ꯃꯤꯅꯤꯁꯇꯔ ꯊꯣꯔꯛꯀꯅꯨ ꯍꯥꯏꯕꯗꯤ ꯃꯩꯇꯩ ꯊꯣꯔꯛꯄ ꯌꯥꯏ, ꯃꯩꯇꯩ ꯈꯛꯇꯒꯤ ꯈꯜꯂꯒ ꯊꯣꯔꯛꯀꯅꯨ꯫ ꯈꯪꯉꯦꯀꯣ? ꯄꯥꯉꯜꯒꯤꯁꯨ ꯌꯦꯡꯉꯨ, ꯅꯥꯒꯥꯒꯤꯁꯨ ꯌꯦꯡꯉꯨ, ꯀꯨꯀꯤꯒꯤꯁꯨ ꯌꯦꯡꯉꯨ꯫ ꯑꯗꯣ ꯑꯃꯠꯇꯅꯤ ꯈꯟꯕ ꯉꯝꯕ ꯆꯤꯐ ꯃꯤꯅꯤꯁꯇꯔ ꯊꯣꯔꯛꯑꯣꯅ ꯑꯩ ꯑꯍꯨꯝꯁꯤꯗꯪ ꯍꯥꯏꯒꯦꯅ꯫ ꯑꯣꯀꯦ, ꯌꯥꯝ ꯇꯦꯟꯅ꯫ ꯍꯥ, ꯇꯦꯟꯅ꯫ ꯌꯥꯝ ꯇꯦꯟꯅ ꯇꯥꯃꯣ ꯍꯥꯏꯕꯤꯔꯦ꯫ ꯑꯣꯀꯦ, ꯑꯗꯨ ꯌꯥꯝ ꯄ꯭ꯔꯤꯁꯥꯏꯁ ꯑꯣꯏꯅ ꯌꯥꯝ ꯐꯖꯈ꯭ꯔꯦ ꯇꯥꯃꯣ ꯀꯣ꯫ Thank you.